ꯑꯥꯀꯥꯁꯕꯥꯅꯤ ꯏꯝꯐꯥꯜ, RK ꯒꯣꯔꯥꯅꯤꯅ ꯄꯥꯎ ꯄꯥꯖꯔꯤ꯫ ꯔꯥꯖ꯭ꯌꯄꯥꯜ ꯑꯖꯌ ꯀꯨꯃꯥꯔ ꯚꯜꯂꯥꯅ ꯍꯥꯏꯔꯤ, ꯑꯏꯪ ꯑꯁꯥꯒꯤ ꯈꯜ ꯀꯥꯏꯊꯔꯛꯂꯤꯕ ꯑꯁꯤ ꯊꯦꯡꯅꯅꯕ ꯔꯥꯖ꯭ꯌ ꯑꯁꯤꯗ ꯇꯣꯉꯥꯟ ꯇꯣꯉꯥꯟꯕ ꯊꯧꯔꯥꯡ ꯀꯌꯥ ꯄꯥꯏꯈꯠꯂꯤ꯫ ꯃꯥꯂꯦꯝꯒꯤ ꯑꯣꯏꯅ ꯑꯏꯪ ꯑꯁꯥꯒꯤ ꯈꯜ ꯀꯥꯏꯊꯔꯛꯂꯤꯕ ꯑꯁꯤ ꯀꯟꯅꯕ ꯍꯣꯠꯅꯕ ꯍꯥꯏꯕꯁꯤ ꯑꯆꯧꯕ ꯁꯤꯡꯅꯕ ꯑꯃꯗꯤ ꯑꯣꯏꯔꯤ, ꯑꯗꯨꯕꯨ ꯑꯩꯈꯣꯏꯅ ꯁꯤꯡꯅꯕ ꯑꯁꯤ ꯃꯥꯌꯣꯛꯅꯗꯨꯅ ꯄꯨꯟꯅ ꯊꯧꯗꯥꯡ ꯌꯥꯃꯤꯟꯅꯕꯒꯤ ꯇꯉꯥꯏꯐꯗꯕ ꯂꯩ꯫ ꯅꯨꯃꯤꯠ 2ꯅꯤ ꯆꯠꯊꯔꯛꯄ Indian Himalayan Region Climate Changeꯀꯤ ꯃꯤꯐꯝ ꯉꯁꯤ ꯏꯝꯐꯥꯜꯒꯤ ꯄꯦꯂꯦꯁ ꯀꯝꯄꯥꯎꯟꯗ ꯂꯩꯕ ꯁꯤꯇꯤ ꯀꯟꯚꯦꯟꯁꯟ ꯁꯦꯟꯇꯔꯗ ꯂꯣꯏꯁꯤꯟꯈ꯭ꯔꯦ꯫ ꯊꯧꯔꯝ ꯑꯗꯨꯗ ꯁꯔꯨꯛ ꯌꯥꯔꯗꯨꯅ ꯔꯥꯖ꯭ꯌꯄꯥꯜꯅ ꯍꯥꯏ, ꯏꯝꯐꯥꯜ ꯋꯦꯁ ꯖꯤꯂꯥꯒꯤ ꯐꯌꯦꯡꯗ Model Carbon Positive Eco Village, ꯑꯟꯗ꯭ꯔꯣꯗ integrated ecosystem services ꯄ꯭ꯔꯣꯖꯦꯛꯅꯆꯤꯡꯕ ꯄꯥꯏꯈꯠꯇꯨꯅ ꯔꯥꯖ꯭ꯌ ꯑꯁꯤꯒꯤ ꯃꯥꯡꯊꯔꯛꯂꯤꯕ ꯃꯍꯧꯁꯥꯒꯤ ꯂꯩꯖꯔꯝꯂꯤꯕ ꯁꯛꯇꯝ ꯀꯟꯅꯅꯕ ꯍꯣꯠꯅꯔꯤ꯫ ꯃꯁꯤꯒꯤ ꯃꯊꯛꯇ ꯎꯈ꯭ꯔꯨꯜ, ꯀꯥꯝꯖꯣꯡ ꯑꯃꯁꯨꯡ ꯁꯦꯅꯥꯄꯇꯤ ꯌꯥꯎꯅ ꯇꯣꯉꯥꯟ ꯇꯣꯉꯥꯟꯕ ꯖꯤꯂꯥꯁꯤꯡꯗ ꯂꯩꯔꯤꯕ ꯏꯁꯤꯡꯒꯤ ꯏꯐꯨꯠꯁꯤꯡ ꯀꯟꯅꯅꯕ ꯊꯧꯔꯥꯡ ꯀꯌꯥꯁꯨ ꯄꯥꯏꯈꯠꯂꯤ꯫ ꯔꯥꯖ꯭ꯌꯒꯤ Consumer Affairs, Food and Public Distribution ꯕꯤꯚꯥꯒꯅ ꯍꯥꯏꯔꯤ, ꯂꯝꯕꯤ ꯃꯄꯥꯟꯗ ꯑꯃꯁꯨꯡ ꯂꯩꯀꯥꯏꯅꯆꯤꯡꯕꯗ ꯕꯣꯇꯜ ꯌꯥꯎꯅ ꯇꯣꯉꯥꯟ ꯇꯣꯉꯥꯟꯕ ꯄꯥꯇ꯭ꯔꯁꯤꯡꯗ ꯍꯥꯞꯂꯒ ꯄꯦꯇ꯭ꯔꯣꯜ ꯌꯣꯜꯂꯤꯕ ꯑꯁꯤ ꯑꯥꯏꯟꯅ ꯌꯥꯗꯦ꯫ ꯃꯈꯣꯏꯒꯤ ꯃꯊꯛꯇ Prevention of Black Marketing and the Maintenance of Supplies of Essential Commodities Act 1980, Petroleum Act 1934ꯅꯆꯤꯡꯕꯒꯤ ꯃꯈꯥꯗ ꯑꯥꯏꯟꯒꯤ ꯑꯣꯏꯕ ꯊꯕꯛ ꯂꯧꯈꯠꯂꯒꯅꯤ꯫ CAF&PDꯒꯤ ꯗꯤꯔꯦꯛꯇꯔ K ꯕꯣꯅꯣ ꯁꯤꯡꯅ ꯊꯣꯛꯄ ꯆꯦꯔꯣꯜ ꯑꯃꯅ ꯍꯥꯏ, ꯑꯁꯤꯒꯨꯝꯕ ꯑꯥꯏꯟ ꯀꯥꯏꯕ ꯊꯕꯛꯁꯤꯡ ꯑꯁꯤ ꯊꯤꯡꯅꯕ ꯖꯤꯂꯥ ꯈꯨꯗꯤꯡꯃꯛꯀꯤ SPꯁꯤꯡꯗ ꯍꯥꯟꯅꯅ ꯈꯪꯍꯟꯕ ꯂꯩꯈ꯭ꯔꯦ꯫ ꯃꯔꯝ ꯑꯗꯨꯅ ꯀꯅꯥꯒꯨꯝꯕꯁꯤꯡꯅ ꯑꯁꯤꯒꯨꯝꯕ ꯊꯕꯛꯁꯤꯡ ꯆꯠꯊꯕꯤꯗꯅꯕ ꯕꯤꯚꯥꯒ ꯑꯁꯤꯅ ꯑꯥꯄꯤꯜ ꯇꯧꯔꯤ꯫ Indian Red Cross Society Branch ꯑꯃꯁꯨꯡ ꯗꯤꯁꯇ꯭ꯔꯤꯛ ꯍꯦꯜꯊ ꯁꯣꯁꯥꯏꯇꯤ ꯊꯧꯕꯥꯜꯅ ꯁꯤꯟꯗꯨꯅ ꯊꯥ ꯑꯁꯤꯒꯤ 3ꯗꯒꯤ ꯍꯧꯗꯨꯅ ꯀꯥꯔꯗꯤꯑꯣ ꯄꯜꯃꯣꯅꯔꯤ ꯔꯤꯁꯁꯥꯏꯇꯦꯁꯟ, CPRꯒꯤ ꯃꯇꯥꯡꯗ ꯆꯠꯊꯔꯛꯈꯤꯕ ꯃꯍꯩꯔꯣꯏꯁꯤꯡꯒꯤ ꯑꯦꯋꯦꯔꯅꯦꯁ ꯀꯦꯝꯄꯦꯟ ꯉꯁꯤ ꯂꯣꯏꯁꯤꯟꯈ꯭ꯔꯦ꯫ ꯊꯧꯕꯥꯜꯒꯤ ꯔꯨꯗ꯭ꯔ ꯑꯦꯀꯥꯗꯃꯤꯗ ꯄꯥꯡꯊꯣꯛꯄ ꯂꯣꯏꯁꯤꯟꯕꯒꯤ ꯊꯧꯔꯝ ꯑꯗꯨꯗ ꯊꯧꯕꯥꯜꯒꯤ Chief Medical Officer Doctor Y Nokul, Indian Red Cross Societyꯒꯤ chairman K Sadananda, vice chairman K ꯃꯪꯒꯣꯜꯆꯥꯎ ꯑꯃꯗꯤ ꯁꯦꯀ꯭ꯔꯦꯇꯔꯤ TH Rojen ꯁꯔꯨꯛ ꯌꯥꯈꯤ꯫ ꯊꯧꯕꯥꯜ ꯑꯣꯀ꯭ꯔꯝ ꯋꯥꯡꯃ ꯇꯥꯕꯗ ꯂꯩꯕ ꯅ꯭ꯌꯨ ꯏꯔꯥ ꯍꯥꯌꯔ ꯁꯦꯀꯦꯟꯗꯔꯤ ꯆꯌꯣꯜ ꯑꯃ ꯆꯨꯞꯅ ꯆꯠꯊꯔꯛꯄ ꯅꯤꯄꯥꯜꯂꯛ ꯁꯨꯕ ꯅ꯭ꯌꯨ ꯏꯔꯥ ꯋꯤꯛ 2025 ꯉꯁꯤ ꯂꯣꯏꯁꯤꯟꯈ꯭ꯔꯦ꯫ Let us promote our indigenous art and crafts, together we stand for the healthy Manipur ꯍꯥꯏꯕ ꯍꯤꯔꯝꯗ ꯄꯥꯡꯊꯣꯛꯄ ꯊꯧꯔꯝ ꯑꯗꯨꯗ ꯁ꯭ꯀꯨꯜ ꯑꯁꯤꯒꯤ ꯑꯐꯕ ꯃꯍꯩꯔꯣꯏꯁꯤꯡꯗ ꯇꯣꯉꯥꯟ ꯇꯣꯉꯥꯟꯕ ꯃꯅꯥꯁꯤꯡꯁꯨ ꯌꯦꯟꯊꯣꯛꯈꯤ꯫ ꯕꯤꯍꯥꯔ ꯕꯤꯙꯥꯟ ꯁꯚꯥ ꯃꯤꯈꯜ ꯑꯍꯥꯟꯕ ꯇꯥꯡꯀꯛꯀꯤ ꯃꯤꯔꯦꯞꯆꯦ ꯄꯤꯁꯤꯟꯕ ꯉꯁꯤ ꯂꯣꯏꯈ꯭ꯔꯦ꯫ ꯃꯊꯪ ꯊꯥꯒꯤ 6ꯇ ꯄꯥꯡꯊꯣꯛꯀꯗꯧꯔꯤꯕ ꯑꯍꯥꯟꯕ ꯇꯥꯡꯀꯛꯀꯤ ꯃꯤꯈꯜ ꯑꯁꯤꯗ ꯕꯤꯙꯥꯟ ꯁꯚꯥ ꯀꯦꯟꯗ꯭ꯔ 121ꯗ ꯚꯣꯠ ꯊꯥꯗꯅꯒꯅꯤ꯫ ꯇꯥꯡꯀꯛ ꯑꯁꯤꯗ ꯔꯥꯖ꯭ꯌ ꯑꯁꯤꯒꯤ ꯄꯥꯠꯅꯥ, ꯗꯔꯚꯪꯒꯥ, ꯃꯨꯖꯥꯐꯔꯄꯨꯔ, ꯒꯣꯄꯥꯜꯒꯟꯖ ꯑꯃꯗꯤ ꯚꯣꯖꯄꯨꯔ ꯖꯤꯂꯥꯒꯤ ꯃꯅꯨꯡ ꯆꯟꯕ ꯕꯤꯙꯥꯟ ꯁꯚꯥ ꯀꯦꯟꯗ꯭ꯔꯁꯤꯡ ꯌꯥꯎꯔꯤ꯫ ꯑꯍꯥꯟꯕ ꯇꯥꯡꯀꯛꯀꯤ ꯃꯤꯔꯦꯞꯆꯦꯁꯤꯡꯒꯤ ꯁ꯭ꯀ꯭ꯔꯨꯇꯤꯅꯤ ꯍꯌꯦꯡ ꯄꯥꯡꯊꯣꯛꯀꯅꯤ ꯑꯃꯁꯨꯡ ꯃꯤꯔꯦꯞꯆꯦ ꯂꯧꯊꯣꯛꯄꯒꯤ ꯑꯔꯣꯏꯕ ꯅꯨꯃꯤꯠꯅ ꯊꯥ ꯑꯁꯤꯒꯤ 20ꯅꯤ꯫ ꯕꯤꯍꯥꯔ ꯕꯤꯙꯥꯟ ꯁꯚꯥꯒꯤ ꯑꯅꯤꯁꯨꯕ ꯇꯥꯡꯀꯛꯀꯤ ꯃꯤꯈꯜ ꯅꯕꯦꯝꯕꯔ 11ꯗ ꯄꯥꯡꯊꯣꯛꯀꯅꯤ ꯑꯃꯁꯨꯡ ꯚꯣꯠ ꯃꯁꯤꯡ ꯄꯨꯟꯅ ꯅꯕꯦꯝꯕꯔ 14ꯗ ꯊꯤꯒꯅꯤ꯫ ꯕꯪꯒ꯭ꯂꯥꯗꯦꯁꯀꯤ ꯀꯣꯅꯨꯡ ꯙꯥꯀꯥꯗ ꯂꯩꯕ ꯁꯪꯁꯠ ꯃꯃꯥꯡꯗ ꯃꯤꯌꯥꯝꯅ ꯈꯣꯡꯖꯪ ꯆꯪꯁꯤꯜꯂꯛꯄꯗꯒꯤ ꯄꯨꯂꯤꯁꯀ ꯑꯀꯟꯕ ꯃꯑꯣꯡꯗ ꯃꯨꯛꯅꯈ꯭ꯔꯦ꯫ ꯂꯩꯕꯥꯛ ꯑꯗꯨꯗ ꯆꯍꯤ ꯑꯁꯤꯒꯤ ꯖꯨꯂꯥꯏꯗ ꯊꯣꯛꯈꯤꯕ ꯊꯧꯗꯣꯛ ꯑꯗꯨꯗ ꯑꯁꯣꯛ ꯑꯄꯟ ꯅꯪꯈꯤꯕ ꯑꯃꯗꯤ ꯂꯩꯈꯤꯗ꯭ꯔꯕ ꯃꯤꯑꯣꯏꯁꯤꯡꯒꯤ ꯏꯃꯨꯡ ꯃꯅꯨꯡ ꯌꯥꯎꯅ ꯃꯤꯌꯥꯝꯅ ꯇꯣꯉꯥꯟ ꯇꯣꯉꯥꯟꯕ ꯗꯥꯕꯤ ꯀꯌꯥ ꯇꯛꯁꯤꯜꯂꯗꯨꯅ ꯈꯣꯡꯖꯪ ꯆꯪꯁꯤꯜꯂꯛꯄꯗꯒꯤ ꯃꯨꯛꯅꯕ ꯑꯗꯨ ꯊꯣꯛꯈꯤꯕꯅꯤ꯫ ꯃꯤꯌꯥꯝ ꯑꯗꯨꯅ ꯂꯥꯛꯂꯤꯕ ꯅꯨꯃꯤꯠ ꯈꯔꯅꯤ ꯑꯁꯤꯗ ꯁꯍꯤ ꯇꯧꯅꯒꯗꯧꯔꯤꯕ ꯖꯨꯂꯥꯏ ꯅꯦꯁꯅꯦꯜ ꯆꯥꯔꯇꯔ ꯑꯁꯤꯗ ꯈꯣꯡꯖꯪ ꯑꯗꯨꯗ ꯂꯩꯈꯤꯗ꯭ꯔꯕ ꯑꯃꯗꯤ ꯁꯣꯛꯂꯕ ꯃꯤꯑꯣꯏꯁꯤꯡꯕꯨ ꯂꯩꯕꯥꯛ ꯑꯗꯨꯒꯤ ꯊꯧꯅꯥ ꯐꯕ ꯑꯣꯏꯅ ꯁꯛꯈꯪꯒꯗꯕꯅꯤ ꯑꯃꯗꯤ ꯃꯈꯣꯏꯗ ꯇꯣꯉꯥꯟ ꯇꯣꯉꯥꯟꯕ ꯃꯈꯜꯒꯤ ꯇꯦꯡꯕꯥꯡꯁꯤꯡ ꯄꯤꯒꯗꯕꯅꯤ ꯍꯥꯏꯕ ꯗꯥꯕꯤꯁꯤꯡ ꯇꯛꯁꯤꯟꯈꯤ꯫ ꯑꯃꯔꯣꯝꯗ, ꯕꯪꯒ꯭ꯂꯥꯗꯦꯁꯀꯤ ꯏꯟꯇꯔꯅꯦꯁꯅꯦꯜ ꯀ꯭ꯔꯥꯏꯝ ꯇ꯭ꯔꯥꯏꯕ꯭ꯌꯨꯅꯦꯜꯒꯤ ꯆꯤꯐ ꯄ꯭ꯔꯣꯁꯤꯀ꯭ꯌꯨꯇꯔꯅ ꯂꯩꯕꯥꯛ ꯑꯁꯤꯒꯤ ꯍꯥꯟꯅꯒꯤ ꯄ꯭ꯔꯙꯥꯟ ꯃꯟꯇ꯭ꯔꯤ ꯁꯦꯈ ꯍꯁꯤꯅꯥ ꯑꯃꯁꯨꯡ ꯒ꯭ꯔꯤꯍ ꯃꯟꯇ꯭ꯔꯤ ꯑꯅꯤꯕꯨ ꯁꯤꯕꯒꯤ ꯆꯩꯔꯥꯛ ꯄꯤꯒꯗꯕꯅꯤ ꯍꯥꯏꯕ ꯋꯥꯐꯝ ꯄꯨꯈꯠꯂꯛꯈ꯭ꯔꯦ꯫ ꯃꯤꯑꯣꯏ ꯑꯍꯨꯝꯅ ꯁꯥꯕ ꯇ꯭ꯔꯥꯏꯕ꯭ꯌꯨꯅꯦꯜꯒꯤ ꯕꯦꯟꯆ ꯑꯁꯤꯗ ꯆꯤꯐ ꯄ꯭ꯔꯣꯁꯤꯀ꯭ꯌꯨꯇꯔ ꯇꯥꯖꯨꯝ ꯏꯁꯂꯥꯝꯅ ꯂꯩꯕꯥꯛ ꯑꯁꯤꯒꯤ ꯂꯨꯆꯤꯡꯕ ꯑꯅꯤ ꯑꯁꯤꯒꯤ ꯊꯧꯑꯣꯡꯅ ꯖꯨꯂꯥꯏꯗ ꯊꯣꯛꯈꯤꯕ ꯊꯧꯗꯣꯛ ꯑꯗꯨꯗ ꯃꯤꯑꯣꯏꯕꯗ ꯆꯠꯍꯩꯗꯕ ꯂꯤꯆꯠꯁꯤꯡ ꯆꯠꯈꯤ ꯍꯥꯏꯅ ꯃꯔꯥꯜ ꯁꯤꯈꯤ꯫ ꯂꯩꯕꯥꯛ ꯁꯤꯟ ꯊꯨꯡꯕꯗ ꯂꯩꯔꯤꯕ ꯀ꯭ꯔꯤꯁꯤ ꯕꯤꯒ꯭ꯌꯥꯟ ꯀꯦꯟꯗ꯭ꯔ, KVKꯁꯤꯡ ꯍꯦꯟꯅ ꯃꯇꯤꯡ ꯂꯩꯍꯟꯅꯕ ꯑꯃꯁꯨꯡ ꯁꯛꯇꯤ ꯂꯩꯍꯟꯅꯕ ꯄꯥꯝꯕꯩꯁꯤꯡ ꯑꯋꯥꯡꯕ ꯊꯥꯛꯀꯤ ꯃꯤꯐꯝ ꯑꯃꯗ ꯀꯦꯟꯗ꯭ꯔꯒꯤ ꯂꯧꯎ ꯁꯤꯡꯎ ꯃꯟꯇ꯭ꯔꯤ ꯁꯤꯕꯔꯥꯖ ꯁꯤꯡ ꯆꯧꯍꯥꯟꯅ ꯑꯃꯨꯛ ꯍꯟꯅ ꯌꯦꯡꯁꯤꯟꯈ꯭ꯔꯦ꯫ ꯅ꯭ꯌꯨ ꯗꯤꯜꯂꯤꯗ ꯄꯥꯡꯊꯣꯛꯄ ꯃꯤꯐꯝ ꯑꯃꯗ ꯁ꯭ꯔꯤ ꯆꯧꯍꯥꯟꯅ ꯍꯥꯏ, ꯍꯧꯖꯤꯛ ꯍꯧꯖꯤꯛ ꯂꯩꯕꯥꯛ ꯑꯁꯤꯗ KVK 731 ꯂꯩ꯫ ꯃꯁꯤꯒꯤ ꯅꯦꯠꯋꯥꯔꯛ ꯆꯥꯎꯊꯣꯛꯍꯟꯕꯗ ꯑꯄꯤꯛꯄ ꯂꯧꯃꯤꯁꯤꯡꯕꯨ ꯀꯥꯟꯅꯍꯟꯅꯕ ꯑꯃꯁꯨꯡ ꯍꯦꯟꯅ ꯃꯄꯥꯡꯒꯜ ꯀꯜꯍꯟꯕ ꯇꯉꯥꯏ ꯐꯗꯦ꯫ ꯃꯟꯇ꯭ꯔꯤꯅ ꯍꯥꯏ, KVKꯁꯤꯡ ꯑꯁꯤꯅ ꯂꯧꯃꯤꯁꯤꯡꯒꯤ ꯁꯝꯅꯍꯟꯕ ꯇꯦꯛꯅꯣꯂꯣꯖꯤ ꯄꯤꯕ, ꯇ꯭ꯔꯦꯅꯤꯡ ꯑꯃꯁꯨꯡ ꯂꯧꯎ ꯁꯤꯡꯎꯒꯤ ꯂꯝꯗ ꯑꯑꯣꯟꯕ ꯄꯨꯔꯛꯄꯗ ꯑꯆꯧꯕ ꯊꯧꯗꯥꯡ ꯂꯧꯔꯤ꯫ ꯄꯥꯎ ꯂꯣꯏꯖꯔꯦ꯫